ꯀꯨꯝ ꯕ꯭ꯔꯣ ꯃꯌꯥꯝ, ꯑꯩ ꯂꯥꯏꯚ ꯅꯥꯂꯨꯞ ꯈꯛꯇꯪ ꯊꯣꯛꯆꯔꯝꯒꯦ꯫ ꯀꯔꯤꯒꯤ ꯍꯥꯏꯕꯗꯤ ꯗ꯭ꯌꯨꯇꯤ ꯃꯆꯥ ꯑꯃ ꯂꯩꯔꯦ, ꯑꯗꯨ ꯗ꯭ꯌꯨꯇꯤꯗꯨ ꯊꯣꯛꯀꯅꯤꯕꯅꯤ꯫ ꯑꯗꯨꯅ ꯅꯨꯃꯤꯗꯥꯡꯒꯤ ꯄꯥꯎꯗꯨ ꯑꯞꯗꯦꯠ ꯇꯧꯔꯛꯄꯗꯨ ꯉꯝꯂꯔꯣꯏꯗꯕ ꯃꯥꯜꯂꯤꯀꯣ, ꯅꯨꯃꯤꯗꯥꯡ ꯍꯣꯔꯦꯟꯋꯥꯏꯒꯤꯗꯣ꯫ ꯈꯪꯗꯦ, ꯑꯗꯨꯃꯛꯄꯨ ꯑꯩ ꯍꯣꯠꯅꯅꯤ, ꯏꯟꯁꯥ ꯑꯜꯂꯥꯍ, ꯁꯣꯏꯗꯅꯃꯛꯀꯤ ꯃꯄꯥ, ꯑꯜꯂꯥꯍ ꯃꯄꯨ ꯑꯆꯧꯕꯅ ꯉꯝꯍꯜꯕꯁꯨ ꯑꯣꯏꯁꯅꯨ꯫ ꯋꯥꯔꯤꯁꯤ ꯑꯗꯥ ꯒꯨꯟꯇꯥꯔꯣꯝꯇꯪ ꯋꯥꯔꯤꯁꯤ ꯁꯥꯊꯔꯝꯒꯦ ꯍꯥꯏꯅꯅꯦ ꯑꯩꯅ ꯊꯣꯛꯂꯛꯏꯁꯦ ꯂꯥꯏꯚꯁꯦ꯫ ꯏꯔꯥꯟꯒ ꯍꯧꯖꯤꯛ ꯑꯃꯦꯔꯤꯀꯥꯒ ꯌꯥꯝ ꯁꯥꯊꯤꯅ ꯇꯦꯟꯁꯟꯅꯤ, ꯃꯌꯥꯝꯁꯨ ꯂꯣꯏꯅꯃꯛ ꯈꯪꯉꯤꯕꯅꯤꯗꯣ꯫ ꯍꯧꯖꯤꯛꯀꯤ ꯁꯃꯟꯗꯔ ꯄꯥꯔꯁꯤꯌꯟ, ꯐꯥꯔꯁ ꯍꯥꯏꯔꯦ ꯈꯪꯉꯤꯕꯅ, ꯐꯥꯔꯁꯀꯤ ꯈꯥꯔꯤꯁꯤꯗ ꯍꯧꯖꯤꯛ ꯑꯃꯦꯔꯤꯀꯥꯗꯒꯤ ꯌꯥꯝꯅ ꯆꯥꯎꯔ ꯆꯥꯎꯔꯕ ꯖꯍꯥꯖ ꯆꯪꯂꯛꯂꯦꯒ ꯏꯔꯥꯟꯒꯤ ꯃꯊꯛꯁꯤꯗ ꯂꯥꯟꯁꯤ ꯇꯧꯕꯒꯤ ꯁꯦꯝ ꯁꯥꯗꯅ ꯃꯈꯣꯏꯒꯤ ꯑꯦꯕ꯭ꯔꯥꯍꯥꯝ ꯂꯤꯡꯀꯣꯟ ꯀꯔꯥ ꯍꯥꯏꯔꯤꯕ ꯃꯈꯣꯏꯒꯤ ꯑꯦꯌꯥꯔꯀ꯭ꯔꯥꯐ ꯀꯦꯔꯤꯌꯔ ꯑꯁꯤꯗ ꯃꯑꯣꯡ ꯃꯑꯣꯡꯒꯤ ꯖꯦꯠ ꯐꯥꯏꯇꯔ, F-16, F-35 ꯑꯁꯤꯅꯆꯤꯡꯕ, ꯃꯗꯨꯗꯩꯗꯤ ꯃꯑꯣꯡ ꯃꯑꯣꯡꯒꯤ ꯃꯤꯁꯥꯏꯜ ꯈꯤꯜꯂꯦꯒ, ꯃꯗꯨꯒ ꯂꯣꯒꯦꯗ ꯃꯈꯣꯏꯒꯤ ꯗꯤꯁꯇ꯭ꯔꯣꯌꯔ ꯃꯔꯤ ꯃꯉꯥ ꯑꯃꯁꯨ ꯂꯣꯏ ꯌꯥꯎꯔꯕꯅꯤ ꯁꯤꯗ꯫ ꯏꯔꯥꯟꯁꯤꯕꯨ ꯀꯝ ꯇꯧꯔꯒ ꯅꯝꯍꯠꯀꯅꯤ, ꯃꯗꯨꯗꯩ ꯀꯝ ꯇꯧꯔꯒ ꯏꯔꯥꯟꯁꯤꯕꯨ ꯀꯝ ꯇꯧꯔꯒ ꯃꯨꯊꯠꯀꯅꯤ ꯍꯥꯏꯕꯁꯦ꯫ ꯀꯔꯤꯒꯤ ꯍꯥꯏꯕꯗꯤ ꯃꯈꯣꯏꯒꯤ ꯂꯛꯁ ꯍꯥꯏꯕꯗꯤ ꯃꯈꯣꯏꯒꯤ ꯑꯦꯝ ꯑꯃ ꯂꯩꯌꯦꯕ꯫ ꯃꯤꯗꯜ ꯏꯁꯁꯤꯗ ꯂꯩꯔꯤꯕ ꯃꯄꯥꯡꯒꯜ ꯀꯟꯈꯠꯂꯛꯏ ꯃꯈꯩꯁꯦ, ꯃꯇꯝꯗꯨꯗꯁꯨ ꯂꯤꯕꯤꯌꯥ ꯇꯧꯏ, ꯃꯈꯣꯏꯅ ꯃꯨꯊꯠꯈ꯭ꯔꯦ꯫ ꯑꯗꯨꯒꯤ ꯃꯇꯨꯡꯗ ꯏꯔꯥꯛ ꯇꯧꯏ, ꯑꯗꯨꯝ ꯃꯨꯊꯠꯈ꯭ꯔꯦ꯫ ꯁꯤꯔꯤꯌꯥ ꯇꯧꯔꯤ, ꯑꯗꯨꯝ ꯃꯈꯣꯏꯅ ꯂꯥꯟ ꯑꯗꯨꯝ ꯇꯧꯅꯍꯟꯗꯅ ꯊꯝꯂꯦ꯫ ꯒꯖꯥꯕꯨꯗꯤ ꯑꯗꯨꯝ ꯃꯈꯣꯏꯅ ꯇꯧꯔꯤꯕꯩ ꯇꯧꯔꯤꯕꯅꯤ꯫ ꯒꯖꯥꯗꯁꯨ ꯉꯁꯤ ꯃꯤ ꯌꯥꯝ ꯁꯥꯊꯤꯅ ꯁꯍꯤꯗ ꯑꯣꯏ꯫ ꯑꯗꯨꯒ ꯍꯌꯦꯡ ꯔꯥꯐꯥ ꯕꯣꯔꯗꯔꯁꯨ ꯍꯌꯦꯡ ꯍꯥꯡꯒꯗꯧꯔꯤ꯫ ꯔꯥꯐꯥ ꯕꯣꯔꯗꯔꯁꯤꯅ ꯀꯔꯤ ꯃꯑꯣꯡꯗ, ꯁꯤ ꯄꯥꯎꯁꯤꯗ ꯑꯩꯅ ꯑꯌꯨꯛ ꯄꯤꯔꯝꯃꯝꯅꯤ꯫ ꯔꯥꯐꯥ ꯕꯣꯔꯗꯔꯁꯤꯅꯕꯨ ꯂꯤꯃꯤꯇꯦꯠ ꯃꯈꯣꯏꯒꯤ ꯑꯟꯗꯔꯗ ꯂꯣꯏꯅ ꯑꯣꯏꯕ ꯇꯥꯕ꯫ ꯄꯣꯠ ꯆꯩ ꯅꯠꯇꯦ, ꯃꯤ ꯉꯥꯛꯇꯅꯤ ꯆꯠꯊꯣꯛ ꯆꯠꯁꯤꯟ ꯌꯥꯕꯒꯤ ꯃꯈꯣꯏꯅ ꯀꯩꯅꯣ ꯑꯌꯥꯕ ꯄꯤꯔꯤꯁꯦ꯫ ꯄꯣꯠ ꯆꯩ ꯄꯨꯖꯜ ꯈꯣꯠꯆꯜꯂꯛꯄ ꯅꯠꯇꯦ꯫ ꯑꯗꯨ ꯁꯤꯁꯐꯥꯌꯔꯒꯤ ꯑꯅꯤꯁꯨꯕ ꯐꯦꯁꯇꯨꯅꯦ ꯑꯩꯅ ꯇꯧꯔꯤꯕꯅꯤ꯫ ꯑꯃꯦꯔꯤꯀꯥ ꯑꯃꯁꯨꯡ ꯏꯖꯔꯥꯌꯦꯜꯒꯤ ꯃꯥꯏꯀꯩꯗꯒꯤ꯫ ꯑꯗꯣ ꯍꯧꯖꯤꯛ ꯍꯧꯖꯤꯛꯇ ꯕ꯭ꯔꯦꯛ ꯑꯣꯏꯔꯤꯕ ꯄꯥꯎꯅꯕꯨ ꯑꯜ ꯑꯔꯥꯕꯤꯌꯥ ꯑꯃꯁꯨꯡ ꯔꯣꯏꯇꯔꯗ ꯄꯥꯎ ꯑꯃ ꯐꯣꯡꯗꯣꯔꯛꯏ꯫ ꯑꯗꯨꯅ ꯀꯔꯤꯅꯣ ꯍꯥꯏꯕꯗ, ꯏꯔꯥꯟꯒꯤ ꯅꯇꯥꯟꯁ, ꯃꯥꯗ꯭ꯔꯩꯗꯤ ꯏꯁꯐꯍꯥꯟ, ꯑꯁꯤ ꯃꯈꯩꯁꯤꯗ ꯅ꯭ꯌꯨꯀ꯭ꯂꯤꯌꯔ ꯁꯥꯏꯠꯅꯤ꯫ ꯑꯁꯤ ꯃꯈꯩꯁꯦ ꯅ꯭ꯌꯨꯀ꯭ꯂꯤꯌꯔ ꯁꯥꯏꯠ ꯍꯥꯏꯔꯒ ꯑꯗꯨꯝ ꯃꯌꯥꯝꯗ ꯑꯁꯤꯗ ꯌꯥꯝ ꯁꯥꯊꯤꯅ ꯍꯜꯆꯜ ꯑꯃ ꯑꯣꯏꯕꯒꯤ, ꯍꯜꯆꯜ ꯍꯥꯏꯕꯗꯤ ꯅ꯭ꯌꯨꯀ꯭ꯂꯤꯌꯔꯒꯤꯅꯦ꯫ ꯑꯁꯤꯗ ꯄꯥꯎꯁꯤ ꯌꯥꯝ ꯀꯟꯅ ꯑꯁꯤꯒꯤꯁꯤ ꯆꯔꯆꯥꯁꯤ ꯑꯣꯏꯅꯔꯛꯏꯀꯣ꯫ ꯀꯔꯤꯒꯤ ꯍꯥꯏꯕꯗꯤ ꯑꯗꯨꯗ ꯃꯈꯣꯏꯒꯤ IAEA ꯍꯥꯏꯕ꯭ꯔꯥ ꯀꯔꯤꯅꯣ, ꯃꯈꯣꯏꯒꯤ ꯋꯥꯆ ꯗꯣꯒ, ꯃꯈꯣꯏꯒꯤ ꯅ꯭ꯌꯨꯀ꯭ꯂꯤꯌꯔ ꯁꯥꯏꯠꯇ ꯌꯦꯡꯕꯒꯤ ꯃꯤꯗꯨꯗꯤ ꯏꯔꯥꯟꯅ ꯃꯈꯣꯡ ꯇꯥꯍꯟꯗ꯭ꯔꯦ ꯑꯗꯣ ꯏꯔꯥꯟ ꯃꯅꯨꯡꯗ꯫ ꯑꯗꯨꯅ ꯍꯧꯖꯤꯛ ꯁꯦꯇꯦꯂꯥꯏꯠ ꯏꯃꯦꯖꯇ ꯍꯜꯆꯜ ꯈꯔ ꯑꯣꯏꯕꯒꯤ, ꯑꯗꯩꯗꯤ ꯈꯔ ꯑꯩꯈꯣꯏꯒꯤ ꯕꯤꯜꯗꯤꯡ ꯇꯨꯜꯗꯤꯡꯗꯨ ꯈꯔ ꯁꯦꯝꯒꯠ ꯁꯥꯒꯠꯄꯒꯤ, ꯃꯗꯨꯗ ꯀꯨꯞꯆꯜ ꯊꯤꯖꯤꯜꯕꯒꯤ ꯁꯤꯒꯨꯝꯕꯒꯤ ꯄꯥꯎ ꯑꯃ ꯊꯣꯛꯂꯛꯑꯦꯕ꯫ ꯔꯣꯏꯇꯔꯁꯇ, ꯃꯗꯩꯗꯤ ꯑꯜ ꯑꯔꯥꯕꯤꯌꯥꯗ, ꯃꯗꯩ ꯑꯜ ꯖꯖꯤꯔꯥꯗꯁꯨ ꯂꯩꯔꯝꯅꯤ꯫ ꯑꯗꯨꯅ ꯍꯧꯖꯤꯛ ꯑꯃꯨꯛꯀ ꯑꯃꯦꯔꯤꯀꯥ ꯑꯃꯁꯨꯡ ꯏꯖꯔꯥꯌꯦꯜꯁꯤ ꯌꯥꯝ ꯁꯥꯊꯤꯅ ꯇꯦꯟꯁꯟ ꯑꯣꯏꯈ꯭ꯔꯦ꯫ ꯌꯥꯝ ꯁꯥꯊꯤꯅ ꯇꯦꯟꯁꯟ ꯍꯥꯏꯕꯗꯨ ꯑꯂꯣꯏꯕ ꯌꯧꯈ꯭ꯔꯦ꯫ ꯀꯔꯤꯒꯤ ꯍꯥꯏꯕꯗꯤ ꯔꯤꯖꯟꯁꯤꯗ ꯅ꯭ꯌꯨꯀ꯭ꯂꯤꯌꯔ ꯄꯋꯥꯔꯁꯤ ꯏꯖꯔꯥꯌꯦꯜ ꯈꯛꯇꯅꯤ꯫ ꯑꯗꯨꯒꯤ ꯃꯇꯨꯡꯗ ꯍꯧꯖꯤꯛ ꯏꯔꯥꯟꯒꯤ ꯃꯊꯛꯇ ꯂꯥꯟ ꯇꯧꯅꯤ ꯍꯥꯏꯔꯤꯕ ꯍꯥꯏꯗꯤ ꯃꯌꯥꯝꯅꯁꯨ ꯈꯪꯉꯤꯕꯅꯤ, ꯍꯥꯏꯗꯤ ꯅ꯭ꯌꯨꯀ꯭ꯂꯤꯌꯔ, ꯄꯨꯔꯥ ꯅ꯭ꯌꯨꯀ꯭ꯂꯤꯌꯔ ꯄꯥꯏꯕ ꯗꯦꯁꯅꯤ ꯍꯥꯏꯕꯁꯦ ꯑꯃꯦꯔꯤꯀꯥꯁꯦ꯫ ꯑꯗꯣ ꯍꯧꯖꯤꯛ ꯆꯤꯡꯅꯔꯤꯕ ꯍꯥꯏꯕꯕꯨ ꯍꯧꯖꯤꯛꯀꯤ ꯏꯔꯥꯟꯒꯤ ꯅ꯭ꯌꯨꯀ꯭ꯂꯤꯌꯔ ꯁꯥꯏꯠꯁꯤꯗ ꯍꯜꯆꯜ ꯑꯣꯏꯕꯒꯤ ꯃꯇꯨꯡꯗ ꯏꯔꯥꯟꯁꯤꯁꯨ ꯅ꯭ꯌꯨꯀ꯭ꯂꯤꯌꯔꯁꯤ ꯁꯥꯈ꯭ꯔꯕ꯭ꯔꯥ, ꯇꯦꯁ ꯇꯧꯕꯒꯤ ꯇꯧꯔꯤꯕ꯭ꯔꯥ, ꯑꯁꯤꯁꯨ ꯈꯜꯐꯝ ꯊꯣꯛꯏ꯫ ꯈꯜꯐꯝꯁꯤꯅꯕꯨ ꯀꯔꯤꯒꯤ ꯊꯣꯛꯏꯕꯅꯣ ꯍꯥꯏꯕꯗ, ꯑꯃꯦꯔꯤꯀꯥ ꯁꯨꯛ ꯆꯥꯎꯈ꯭ꯔꯕ, ꯋꯥꯔꯜꯒꯤ ꯂꯣꯏꯅꯃꯛꯇ ꯍꯦꯟꯅ ꯄꯋꯥꯔ ꯂꯩꯈ꯭ꯔꯕ ꯀꯟꯇ꯭ꯔꯤ ꯑꯃꯅ ꯏꯔꯥꯟꯕꯨ ꯃꯥꯏꯀꯩ ꯃꯔꯤꯗꯒꯤ ꯀꯣꯏꯁꯤꯜꯂꯒꯁꯨ, ꯏꯔꯥꯟꯅ ꯅꯪꯅ ꯂꯥꯟ ꯇꯧꯔꯛꯑꯗꯤ ꯅꯪꯒꯤ ꯃꯇꯤꯛ ꯆꯥꯕ ꯂꯃꯟ ꯈꯨꯝꯒꯅꯤ, ꯇꯞꯂꯣꯏ ꯍꯥꯏꯅ ꯈꯨꯝꯕ ꯉꯝꯈ꯭ꯔꯤꯕ ꯍꯦ꯫ ꯃꯉꯣꯟꯗ ꯀꯔꯤꯒꯨꯝꯕ ꯑꯀꯜꯕ ꯈꯨꯠꯁꯨ ꯈꯨꯠꯂꯥꯏ ꯂꯩꯇ꯭ꯔꯗꯤ ꯏꯔꯥꯟ ꯀꯨꯅꯣꯗꯤꯟꯗ ꯑꯗꯨꯛ ꯃꯄꯥꯡꯒꯜ ꯀꯟꯅ ꯄꯥꯎꯈꯨꯝ ꯄꯤꯔꯣꯏ꯫ ꯀꯔꯤꯒꯤ ꯍꯥꯏꯗꯤ ꯃꯃꯥꯡꯗ ꯂꯥꯟ ꯇꯧꯅꯈꯤꯕ ꯃꯇꯝꯗꯁꯨ ꯏꯔꯥꯟꯒꯤ ꯀꯅꯥꯝꯇꯅ ꯃꯇꯦꯡ ꯇꯧꯈꯤꯗꯦ, ꯂꯣꯏꯅꯃꯛ ꯈꯪꯉꯤꯕꯅꯤ꯫ ꯏꯔꯥꯟ ꯃꯁꯥꯒꯤ ꯗꯝꯗ, ꯃꯁꯥꯒꯤ ꯍꯤꯝꯃꯠꯇ ꯏꯖꯔꯥꯌꯦꯜꯒ ꯅꯨꯃꯤꯠ 12ꯅꯤ ꯂꯥꯟ ꯇꯧꯅꯈ꯭ꯔꯤꯕꯅꯤ꯫ ꯍꯧꯖꯤꯛꯁꯨ ꯏꯔꯥꯟ ꯑꯃꯁꯨꯡ ꯑꯃꯦꯔꯤꯀꯥꯒ ꯂꯥꯟ ꯇꯧꯅꯔꯛꯄ ꯀꯥꯟꯗ ꯏꯔꯥꯟꯒꯤ ꯃꯇꯨꯡꯗ ꯑꯜꯂꯥ ꯁꯔꯥ, ꯑꯇꯣꯞꯄ ꯀꯅꯥꯝꯇ ꯂꯦꯞꯂꯣꯏ, ꯁꯤꯁꯨ ꯈꯪꯉꯤ ꯑꯩꯈꯣꯏ꯫ ꯃꯗꯨꯃꯛꯄꯨ ꯏꯔꯥꯟꯒꯤ ꯃꯥꯒꯤ ꯊꯧꯗꯣꯛ, ꯃꯥꯒꯤ ꯇꯧꯐꯝꯅꯤ ꯍꯥꯏꯅ ꯃꯥꯒꯤ ꯊꯪꯅꯔꯤꯕ ꯃꯤꯗꯜ ꯏꯁꯇ ꯃꯥꯒꯤ ꯅꯥꯀꯜꯗ ꯂꯩꯔꯤꯕ ꯇꯨꯔꯀꯤ ꯑꯣꯏꯒꯦꯔꯥ, ꯑꯔꯕ ꯑꯣꯏꯒꯦꯔꯥ, ꯀꯇꯔ ꯑꯣꯏꯒꯦꯔꯥ, ꯏꯖꯤꯞ ꯑꯣꯏꯒꯦꯔꯥ, ꯃꯥ ꯂꯣꯏꯅꯃꯛꯇ ꯃꯥ ꯊꯨꯡꯍꯜꯈ꯭ꯔꯦ꯫ ꯂꯣꯏꯅꯃꯛꯇ ꯊꯨꯡꯍꯜꯈ꯭ꯔꯦ꯫ ꯑꯃꯦꯔꯤꯀꯥꯒ ꯄꯨꯜꯒꯅꯨ, ꯑꯦꯛ ꯅꯝꯕꯔꯗ, ꯗꯨꯏ ꯅꯝꯕꯔꯗ ꯑꯃꯦꯔꯤꯀꯥꯕꯨ ꯕꯦꯁ ꯁꯤꯖꯤꯟꯅꯍꯜꯒꯅꯨ ꯍꯥꯏꯅ ꯂꯣꯏꯅꯃꯛꯇ ꯏꯔꯥꯟꯒꯤ ꯇꯔꯞꯇꯒꯤ ꯋꯥꯁꯤ ꯂꯥꯎꯊꯣꯛꯈ꯭ꯔꯕꯅꯤ꯫ ꯑꯁꯤꯒꯤ ꯃꯇꯨꯡꯗ ꯉꯁꯥꯏ ꯅꯨꯡꯊꯤꯜ ꯄꯨꯡ 11ꯒꯤꯗ ꯄꯥꯎ ꯑꯃ ꯊꯣꯛꯂꯛꯏ꯫ ꯑꯗꯨꯅꯕꯨ ꯉꯔꯥꯡ ꯅꯍꯥꯟ ꯑꯩꯈꯣꯏꯅ ꯂꯩꯔꯤꯕ ꯃꯐꯝꯁꯤꯒꯤ ꯗꯤꯐꯦꯟꯁ ꯃꯤꯅꯤꯁꯇꯔ ꯑꯃꯁꯨꯡ ꯐꯣꯔꯦꯟ ꯃꯤꯅꯤꯁꯇꯔ ꯑꯃꯦꯔꯤꯀꯥꯗ ꯆꯠꯄꯒꯤ ꯋꯥꯅꯤ꯫ ꯑꯁꯤꯗ ꯃꯈꯣꯏꯅ ꯍꯧꯖꯤꯛ ꯄꯥꯎ ꯑꯃ ꯐꯣꯡꯗꯣꯔꯤꯕ ꯑꯁꯤꯁꯨ ꯑꯆꯨꯝꯕꯁꯨ ꯑꯣꯏꯔꯝꯕ ꯌꯥꯏ, ꯃꯆꯤꯟ ꯊꯤꯕꯁꯨ ꯑꯣꯏꯔꯝꯕ ꯌꯥꯏ꯫ ꯃꯆꯤꯟ ꯊꯤꯕ ꯑꯣꯏꯔꯒꯅꯕꯨ ꯀꯔꯤꯒꯤꯅꯣ ꯍꯥꯏꯕꯗ ꯏꯔꯥꯟ ꯑꯃꯁꯨꯡ ꯑꯔꯕꯀꯤ ꯃꯔꯛꯁꯤꯗ ꯁꯤꯟꯖꯤꯞ ꯊꯥꯕ ꯍꯥꯏꯕ꯭ꯔꯥ, ꯑꯗꯨꯒꯨꯝꯕꯩ ꯃꯑꯣꯡꯗ ꯑꯣꯏꯍꯜꯕꯒꯤ ꯐꯤꯕꯝꯗ ꯑꯗꯨ ꯑꯣꯏꯔꯝꯃꯁꯨ ꯌꯥꯏꯀꯣ꯫ ꯒꯨꯗ ꯏꯚꯤꯅꯤꯡ, ꯕ꯭ꯔꯣ꯫ ꯑꯗꯨꯒꯨꯝꯕ ꯑꯣꯏꯔꯝꯃꯁꯨ ꯌꯥꯏ꯫ ꯑꯦꯛ ꯅꯝꯕꯔꯗ ꯀꯔꯤꯒꯤꯅꯣ ꯍꯥꯏꯕꯗꯤ ꯏꯔꯥꯟꯒꯁꯨ ꯑꯔꯕꯀꯁꯨ ꯊꯤꯅꯕ, ꯃꯗꯨꯗꯩꯗꯤ ꯏꯔꯥꯟꯒꯤꯗꯃꯛꯇ ꯍꯧꯖꯤꯛ ꯊꯣꯛꯂꯛꯏꯕ ꯒꯜꯐꯁꯤꯗ ꯂꯩꯔꯤꯕ ꯀꯟꯇ꯭ꯔꯤ ꯃꯈꯩꯁꯤꯒ ꯊꯤꯅꯍꯜꯕꯩ ꯑꯗꯨꯒꯨꯝꯕ ꯄꯥꯎꯗꯨꯃ ꯁꯦꯝꯖꯤꯟ ꯁꯥꯖꯤꯜꯂꯒ ꯐꯣꯡꯗꯣꯛꯍꯜꯕꯁꯨ ꯑꯣꯏꯔꯝꯕ ꯌꯥꯏꯑꯕ꯫ ꯅꯍꯣꯏ ꯑꯆꯨꯝꯕ ꯑꯣꯏꯔꯝꯕꯁꯨ ꯌꯥꯏ꯫ ꯀꯔꯤꯒꯤ ꯍꯥꯏꯕꯗꯤ ꯃꯃꯥꯡꯉꯩꯗꯒꯤ ꯑꯩꯈꯣꯏꯅ ꯂꯩꯔꯤꯕ ꯃꯐꯝꯁꯤꯒ ꯏꯔꯥꯟꯁꯤꯒ ꯄꯨꯔꯥ ꯑꯩꯈꯣꯏꯒꯤ ꯃꯩꯒ ꯏꯁꯤꯡꯒ ꯅꯥꯕ, ꯃꯩꯒ ꯏꯁꯤꯡꯒ ꯅꯥꯕ꯫ ꯑꯗꯨ ꯑꯣꯏꯔꯝꯕꯒꯤꯁꯨ ꯆꯥꯟꯁ ꯂꯩ, ꯑꯣꯏꯔꯝꯗꯕꯒꯤꯁꯨ ꯆꯥꯟꯁ ꯂꯩ꯫ ꯑꯗꯨ ꯖꯣ ꯚꯤ ꯍꯣ, ꯑꯣꯏꯔꯝꯕꯒꯤ ꯆꯥꯟꯁ ꯂꯩ ꯍꯥꯏꯕꯁꯤꯅꯕꯨ ꯀꯔꯤ ꯃꯑꯣꯡꯗ ꯍꯥꯏꯕꯕꯨ, ꯑꯃꯦꯔꯤꯀꯥꯒꯤ ꯇꯔꯞꯇꯒꯤ ꯃꯈꯣꯏꯒꯤ ꯄꯦꯇ꯭ꯔꯤꯌꯣꯠ ꯍꯥꯏꯔꯤꯕ ꯏꯌꯥꯔ ꯗꯤꯐꯦꯟꯁ ꯁꯤꯁꯇꯦꯝꯗꯣ, ꯑꯗꯨ ꯅꯣꯏ 9 ꯕꯤꯂꯤꯌꯟꯒꯤꯔ ꯀꯩꯅꯣꯅꯤ ꯃꯥꯅ ꯌꯣꯜꯈ꯭ꯔꯤꯁꯦ, ꯑꯦꯄ꯭ꯔꯨꯞ ꯇꯧꯈ꯭ꯔꯤꯁꯦ ꯑꯩꯈꯣꯏꯅ ꯂꯩꯔꯤꯕ ꯃꯐꯝꯁꯤꯗ꯫ ꯑꯗꯣ ꯀꯔꯤꯒꯤꯅꯣ ꯃꯥꯅ ꯌꯣꯜꯈ꯭ꯔꯤꯗꯣ, ꯑꯗꯨꯒꯤꯁꯨ ꯄꯥꯎꯗꯣ ꯑꯩ ꯍꯥꯏꯖꯔꯛꯀꯦ ꯇꯂꯞ ꯇꯂꯞ ꯗꯤꯇꯦꯜꯁꯇꯣ꯫ ꯀꯔꯤꯒꯨꯝꯕ ꯑꯃꯦꯔꯤꯀꯥ ꯑꯃꯁꯨꯡ ꯏꯔꯥꯟꯒ ꯂꯥꯟ ꯇꯧꯅꯕ ꯇꯥꯔꯗꯤ, ꯏꯔꯥꯟꯒꯤ ꯇꯔꯞꯇꯒꯤ ꯃꯌꯥꯝ ꯑꯃꯅ ꯁꯤꯗ ꯒ꯭ꯌꯥꯟ ꯇꯥꯔꯛꯀꯅꯤ, ꯏꯇꯥꯎ, ꯇꯂꯞ ꯇꯂꯞ ꯒ꯭ꯌꯥꯟ ꯇꯥꯔꯛꯀꯅꯤ꯫ ꯁꯤꯗ ꯍꯧꯖꯤꯛ ꯏꯔꯥꯟ ꯑꯃꯁꯨꯡ ꯑꯃꯦꯔꯤꯀꯥꯁꯤ ꯂꯥꯟ ꯇꯧꯅꯕ ꯇꯥꯔꯒꯗꯤ ꯁꯣꯏꯗꯃꯛꯀꯤ ꯏꯖꯔꯥꯌꯦꯜꯁꯨ ꯇꯨꯡ ꯏꯜꯂꯛꯀꯅꯕ꯫ ꯏꯖꯔꯥꯌꯦꯜꯁꯨ ꯇꯨꯡ ꯏꯜꯂꯛꯄ ꯇꯥꯔꯗꯤ ꯏꯔꯥꯟꯒꯤ ꯇꯔꯞꯇꯒꯤ ꯏꯖꯔꯥꯌꯦꯜꯒꯤ ꯃꯊꯛꯇ ꯁ꯭ꯇ꯭ꯔꯥꯏꯛ ꯇꯧꯒꯦꯔꯥ, ꯃꯤꯁꯥꯏꯜ ꯀꯥꯞꯄ ꯑꯣꯏꯒꯦꯔꯥ, ꯗ꯭ꯔꯣꯟ ꯑꯦꯇꯦꯛ ꯑꯣꯏꯒꯦꯔꯥ, ꯑꯩꯈꯣꯏꯅ ꯂꯩꯔꯤꯕ ꯃꯐꯝꯁꯤ ꯁꯝꯂꯦꯒ ꯃꯥ ꯆꯠꯀꯗꯧꯔꯤꯕꯅꯦꯕ꯫ ꯑꯗꯨꯒꯨꯝꯗꯨꯒꯤ ꯍꯌꯦꯡ ꯗꯤꯐꯦꯟꯁ ꯑꯣꯏꯅꯕ, ꯉꯥꯛ ꯁꯦꯟꯅꯕ ꯌꯣꯜꯕ ꯑꯣꯏꯔꯝꯕꯁꯨ ꯌꯥꯏ, ꯑꯦꯛ ꯅꯝꯕꯔꯗ꯫ ꯗꯨꯏ ꯅꯝꯕꯔꯗ ꯏꯔꯥꯟꯕꯨ ꯁꯥꯎꯍꯜꯕꯒꯤ, ꯃꯥꯗ꯭ꯔꯩꯗꯤ ꯂꯩꯔꯤꯕꯁꯤꯗ ꯀꯟꯇ꯭ꯔꯤ ꯃꯈꯩꯁꯤ ꯑꯃꯒ ꯑꯃꯒ ꯌꯦꯡꯊꯤꯅꯍꯜꯕꯒꯤ ꯑꯗꯨꯒꯨꯝꯕꯩ ꯄꯣꯏꯟꯠꯁꯨ ꯑꯣꯏꯔꯝꯕ ꯌꯥꯏꯕ꯫ ꯑꯣ, ꯃꯥꯅꯤ, ꯃꯥꯅꯤ, ꯑꯔꯕꯇ ꯆꯠꯈꯤꯕꯗꯒꯤ꯫ ꯃꯥꯅꯤ, ꯀꯁꯥꯔꯗꯨꯗ ꯈꯖꯤꯛꯇꯪ ꯑꯩꯅ ꯀꯣꯏꯂꯥꯡꯗꯣ ꯁꯦꯡꯗꯕ ꯑꯗꯨꯅꯅꯤ꯫ ꯑꯗꯣ ꯍꯧꯖꯤꯛ ꯃꯤꯗꯜ ꯏꯁꯇ ꯄꯣꯂꯤꯇꯤꯛꯁ ꯇꯧꯔꯤꯁꯤ ꯏꯔꯥꯟꯒꯤ ꯇꯔꯞꯇꯒꯤꯗꯤ ꯄꯨꯔꯥ ꯀ꯭ꯂꯤꯌꯥꯔ ꯍꯥꯏꯗꯣꯛꯈ꯭ꯔꯦ꯫ ꯇꯦꯕꯜꯗ ꯐꯝꯂꯒ ꯋꯥꯔꯤ ꯁꯥꯟꯅꯕꯁꯨ ꯕꯦꯔꯥ ꯂꯩꯇꯦ꯫ ꯑꯗꯨꯒ ꯋꯥꯔ ꯇꯧꯔꯛꯂꯦ, ꯋꯥꯔꯒꯤꯁꯨ ꯃꯇꯤꯛ ꯆꯥꯕ ꯏꯔꯥꯟꯒꯤ ꯃꯑꯣꯡ ꯃꯑꯣꯡꯒꯤ ꯃꯤ ꯃꯈꯩꯅꯅꯤ ꯁ꯭ꯇꯦꯠꯃꯦꯟ ꯄꯤꯔꯛꯏꯁꯦ꯫ ꯑꯆꯧ ꯑꯆꯧꯕ ꯀꯃꯥꯟꯗꯣ, ꯃꯥꯗ꯭ꯔꯦ ꯑꯆꯧ ꯑꯆꯧꯕ ꯂꯤꯗꯔ ꯃꯈꯩꯅꯅꯤ ꯁ꯭ꯇꯦꯠꯃꯦꯟ ꯄꯤꯔꯛꯏꯁꯦ꯫ ꯀꯔꯤꯒꯨꯝꯕ ꯑꯃꯦꯔꯤꯀꯥ ꯑꯣꯏꯒꯦꯔꯥ, ꯏꯖꯔꯥꯌꯦꯜ ꯑꯣꯏꯒꯦꯔꯥ, ꯏꯔꯥꯟꯒꯤ ꯃꯊꯛꯇ ꯂꯥꯟ ꯇꯧꯔꯛꯄ ꯇꯥꯔꯒꯗꯤ, ꯑꯃꯦꯔꯤꯀꯥꯅ ꯍꯧꯖꯤꯛ ꯍꯥꯏꯔꯤ ꯍꯥꯏꯕ ꯃꯐꯝ ꯈꯨꯗꯤꯡꯗ ꯂꯥꯟ ꯂꯤꯃꯤꯇꯦꯗꯅꯤ ꯍꯥꯏꯅ, ꯑꯟꯂꯤꯃꯤꯠ ꯅꯠꯇꯦ, ꯂꯤꯃꯤꯇꯦꯗꯅꯤ꯫ ꯍꯦꯛꯇ ꯂꯥꯟꯁꯤ ꯁ꯭ꯇ꯭ꯔꯥꯏꯛ ꯇꯧꯁꯤꯜꯂꯒ, ꯃꯥꯗ꯭ꯔꯩꯗꯤ ꯑꯌꯥꯇꯨꯜꯂꯥ ꯈꯃꯅꯤꯁꯤ, ꯏꯔꯥꯟꯒꯤ ꯁꯨꯄ꯭ꯔꯤꯝ ꯂꯤꯗꯔꯁꯦ ꯍꯦꯛꯇ ꯁꯍꯤꯗ ꯇꯧꯊꯣꯛꯂꯒ, ꯃꯥꯗ꯭ꯔꯩꯗꯤ ꯃꯈꯣꯏꯒꯤ ꯔꯤꯖꯤꯝꯁꯦ ꯆꯦꯟꯖ ꯇꯧꯊꯣꯛꯂꯒ, ꯃꯈꯣꯏꯅ ꯍꯥꯏꯕ ꯀꯠꯄꯨꯇꯂꯤ ꯑꯃ ꯐꯝꯍꯜꯂꯒ ꯑꯗꯨꯝ ꯂꯣꯏꯕ꯫ ꯑꯁꯤꯗ ꯋꯥꯔꯤ ꯈꯔ ꯂꯩꯔꯕ꯫ ꯏꯔꯥꯛꯇꯁꯨ 2003ꯗꯒꯤ ꯏꯔꯥꯛꯀꯤ ꯑꯣꯏꯜꯒꯤ, ꯊꯥꯎꯒꯤ ꯄꯩꯁꯥ ꯄꯨꯝꯅꯃꯛꯁꯦ ꯑꯃꯦꯔꯤꯀꯥꯒꯤ ꯍꯧꯖꯤꯛꯀꯤ ꯐꯦꯗꯔꯦꯜ ꯕꯦꯡꯛ ꯍꯥꯏꯔꯤꯁꯤꯗ ꯂꯣꯏꯅ ꯖꯃꯥ ꯑꯣꯏꯔꯤꯕꯅꯦꯕ꯫ ꯖꯃꯥ ꯑꯣꯏꯕꯒꯤ ꯃꯇꯨꯡꯗ ꯑꯃꯦꯔꯤꯀꯥꯅ ꯄꯤꯅꯤꯡꯉꯒ ꯄꯤꯔꯤꯕꯅꯤ ꯏꯔꯥꯛꯇ, ꯄꯤꯅꯤꯡꯗ꯭ꯔꯒ ꯄꯤꯗ꯭ꯔꯤꯕꯅꯤ꯫ ꯈꯪꯉꯤꯕ꯭ꯔꯥꯅꯦ? ꯑꯗꯨꯝ ꯇꯧꯗꯅ ꯍꯧꯖꯤꯛ ꯏꯔꯥꯟꯁꯤꯁꯨ ꯁꯨꯝ ꯍꯦꯛꯇ ꯃꯈꯣꯏꯅ, IRGC ꯁꯤꯕꯨꯗꯤ ꯌꯨꯔꯣꯞꯀꯤ ꯇꯔꯞꯇꯒꯤ ꯃꯥꯕꯨ ꯕ꯭ꯂꯦꯛ ꯂꯤꯁꯇ ꯊꯝꯈ꯭ꯔꯦ, ꯇꯦꯔꯣꯔꯤꯁ ꯒ꯭ꯔꯨꯞꯅꯤ ꯍꯥꯏꯅ, ꯑꯣꯔꯒꯅꯥꯏꯖꯦꯁꯟꯅꯤ ꯍꯥꯏꯅ ꯕ꯭ꯂꯦꯛ ꯂꯤꯁꯇ ꯊꯝꯈ꯭ꯔꯦ꯫ ꯑꯗꯨꯝ ꯇꯧꯗꯅ ꯍꯧꯖꯤꯛ ꯕ꯭ꯂꯦꯛ ꯂꯤꯁꯇ ꯊꯝꯈ꯭ꯔꯕꯅꯤꯅ, ꯇꯦꯔꯣꯔꯤꯁꯅꯤ ꯍꯥꯏꯅ ꯂꯥꯎꯊꯣꯛꯈ꯭ꯔꯕꯅꯤꯅ, ꯃꯅꯨꯡꯒꯤ ꯃꯤꯅꯤ, ꯐꯠꯇꯕ ꯃꯤꯅꯤ ꯍꯥꯏꯅ ꯂꯥꯎꯊꯣꯛꯈ꯭ꯔꯕꯅꯤꯅ, ꯍꯧꯖꯤꯛ ꯃꯈꯣꯏ ꯃꯐꯝ ꯈꯨꯗꯤꯡꯗ ꯌꯦꯡꯗꯕꯤꯗ ꯁ꯭ꯇ꯭ꯔꯥꯏꯛ ꯇꯧꯔꯛꯀꯗꯧꯔꯤꯕꯅꯤ꯫ ꯀꯨꯅꯣ ꯁꯤꯗ ꯄꯕ꯭ꯂꯤꯛꯅꯤ, ꯁꯤꯗ ꯑꯩꯈꯣꯏꯒꯤ ꯔꯦꯁꯤꯗꯦꯟꯇꯦꯜ ꯑꯦꯔꯤꯌꯥꯅꯤ, ꯑꯗꯨ ꯑꯦꯔꯤꯌꯥꯅꯤ, ꯀꯔꯤꯝꯇ ꯌꯦꯡꯂꯣꯏ꯫ ꯂꯥꯟꯁꯤ ꯍꯧꯈ꯭ꯔꯗꯤ ꯑꯃꯦꯔꯤꯀꯥꯒꯤ ꯇꯔꯞꯇꯒꯤꯁꯨ ꯌꯦꯡꯉꯔꯣꯏ꯫ ꯑꯗꯨꯒ ꯑꯩ ꯃꯦꯁꯦꯖ ꯄꯥꯗ꯭ꯔꯤꯀꯣ, ꯃꯌꯥꯝ ꯋꯥꯔꯧꯕ ꯌꯥꯗꯦ꯫ ꯑꯗꯨꯒ ꯏꯔꯥꯟꯒꯤ ꯇꯔꯞꯇꯒꯤꯁꯨ ꯂꯥꯟꯁꯤ ꯍꯧꯈ꯭ꯔꯗꯤ ꯏꯖꯔꯥꯌꯦꯜ ꯑꯣꯏꯒꯦꯔꯥ, ꯑꯃꯦꯔꯤꯀꯥ ꯑꯣꯏꯒꯦꯔꯥ, ꯃꯈꯣꯏꯒꯤ ꯑꯦꯌꯥꯔꯀ꯭ꯔꯥꯐ ꯀꯦꯔꯤꯌꯔ ꯑꯣꯏꯒꯦꯔꯥ, ꯃꯈꯣꯏꯒꯤ ꯗꯤꯁꯇ꯭ꯔꯣꯌꯔ ꯑꯣꯏꯒꯦꯔꯥ, ꯃꯈꯣꯏꯒꯤ ꯑꯦꯅꯤ ꯖꯍꯥꯖ ꯑꯣꯏꯒꯦꯔꯥ, ꯃꯈꯣꯏꯒꯤ ꯕꯦꯁ ꯑꯣꯏꯒꯦꯔꯥ, ꯏꯔꯥꯟꯒꯤ ꯇꯔꯞꯇꯒꯤꯁꯨ ꯑꯃꯐꯥꯎ ꯌꯦꯡꯂꯣꯏꯗꯧꯔꯤꯕꯅꯤ꯫ ꯂꯥꯟꯁꯦ ꯍꯧꯈ꯭ꯔꯗꯤ ꯄꯨꯔꯥ ꯑꯥꯔ ꯄꯥꯔ ꯑꯣꯏꯈꯤꯗꯧꯔꯤꯕꯅꯤ꯫ ꯑꯥꯔ ꯄꯥꯔ, ꯑꯥꯔ ꯄꯥꯔ ꯑꯣꯏꯕꯁꯤꯗ ꯖꯍꯥꯖꯇ ꯂꯥꯛꯄꯗꯨꯅꯕꯨ ꯇꯥꯕꯨꯠ ꯑꯣꯏꯅ ꯍꯜꯒꯗꯧꯔꯤꯕꯅꯤ, ꯏꯔꯥꯟꯗꯁꯨ ꯇꯥꯕꯨꯠ ꯃꯌꯥꯝ ꯆꯜꯒꯗꯧꯔꯤꯕꯅꯤ ꯂꯥꯟꯁꯦ ꯍꯧꯈ꯭ꯔꯗꯤ꯫ ꯂꯥꯟꯁꯦ ꯍꯧꯈꯤꯕ ꯇꯥꯔꯗꯤ ꯏꯔꯥꯟꯇ ꯅꯠꯇꯦ, ꯑꯔꯕꯁꯨ ꯆꯥꯛꯀꯗꯧꯔꯤꯕꯅꯤ, ꯂꯣꯏꯅ ꯃꯥꯒ ꯊꯪꯅꯕ ꯃꯈꯩꯁꯦ, ꯖꯣꯇꯣ ꯑꯃꯦꯔꯤꯀꯥꯒꯤ ꯕꯦꯁ ꯂꯩꯔꯤ ꯃꯈꯩꯁꯦ ꯂꯣꯏꯅ ꯆꯥꯛꯀꯗꯧꯔꯤꯕꯅꯤ, Aꯗꯒꯤ Z ꯐꯥꯎꯕ꯫ ꯁꯤ ꯁꯨꯡꯁꯣꯏ ꯁꯣꯏꯗ꯭ꯔꯕꯅꯤ꯫ ꯏꯔꯥꯟ ꯑꯃꯁꯨꯡ ꯑꯃꯦꯔꯤꯀꯥꯒꯤ ꯑꯩꯈꯣꯏꯅ ꯌꯥꯝꯅ ꯑꯗꯨꯝ ꯂꯥꯟꯁꯦ ꯇꯧꯗꯕꯅꯗꯤ ꯂꯣꯏꯅꯃꯛ ꯍꯦꯟꯅ ꯐꯔꯤꯕꯅꯤ꯫ ꯑꯗꯨꯃꯛꯄꯨ ꯏꯖꯔꯥꯌꯦꯜꯒꯤ, ꯑꯃꯦꯔꯤꯀꯥꯒꯤ ꯃꯈꯣꯏꯒꯤ ꯈꯣꯡꯆꯠ ꯂꯤꯆꯠꯁꯤꯅꯗꯤꯅꯦ, ꯑꯃꯨꯛꯇꯪ ꯂꯥꯟꯁꯦ ꯇꯧꯊꯣꯛꯈꯤꯕꯅ ꯐꯩ꯫ ꯀꯔꯤꯒꯤ ꯍꯥꯏꯕꯗꯤ ꯃꯨꯁꯜꯃꯥꯟ ꯑꯣꯏꯕꯒꯤ ꯃꯌꯥꯝꯅ ꯈꯜꯂꯝꯒꯅꯤ, "ꯑꯩ ꯃꯨꯁꯜꯃꯥꯟꯅꯤ" ꯍꯥꯏꯅ꯫ ꯀꯔꯤꯝꯇ ꯂꯥꯟ ꯀꯔꯥꯏ ꯄꯥꯝꯖꯗꯦ꯫ ꯁꯦꯡꯅ ꯍꯥꯏꯕꯗ ꯂꯥꯟ ꯄꯥꯝꯕ ꯍꯥꯏꯕꯁꯦ ꯐꯠꯇꯕꯅꯤ꯫ ꯀꯔꯤ ꯍꯥꯏꯕꯗꯤ ꯍꯦꯟꯖꯜꯂꯛꯑꯕ ꯃꯈꯣꯏꯅ ꯇꯧꯔꯤꯁꯦ, ꯍꯦꯟꯖꯜꯕ ꯍꯥꯏꯕꯗꯨ ꯂꯤꯃꯤꯠꯇꯩ ꯑꯣꯚꯔ ꯑꯣꯏꯔꯕ꯫ ꯏꯖꯔꯥꯌꯦꯜ ꯃꯅꯨꯡ, ꯒꯥꯖꯥ ꯃꯅꯨꯡꯗ ꯉꯁꯤ ꯃꯤ 12, ꯑꯉꯥꯡ ꯃꯤ ꯇꯔꯨꯛ ꯌꯥꯎꯔꯤ ꯏꯖꯔꯥꯌꯦꯜꯒꯤ ꯁ꯭ꯇ꯭ꯔꯥꯏꯛꯇ꯫ ꯉꯔꯥꯡꯅꯕꯨ ꯅꯍꯥ ꯑꯅꯤ꯫ ꯑꯗꯨꯝ ꯇꯧꯗꯅ ꯅꯨꯃꯤꯠ ꯆꯨꯞꯄ ꯁꯤꯁꯐꯥꯌꯔꯒꯤ ꯇꯨꯡꯗꯁꯨ, ꯃꯥꯗꯨ ꯁꯤꯁꯐꯥꯌꯔ ꯇꯧꯔꯝꯕ ꯄꯥꯔꯇꯤ ꯃꯈꯩꯗꯨ, ꯏꯖꯤꯞ ꯑꯣꯏꯒꯦꯔꯥ, ꯀꯇꯔ ꯑꯣꯏꯒꯦꯔꯥ, ꯀꯔꯥꯏ ꯌꯥꯕ? ꯑꯃꯦꯔꯤꯀꯥꯒꯤ ꯗꯣꯅꯥꯜꯗ ꯇ꯭ꯔꯝꯞꯀꯤ ꯁꯒꯜꯂꯥꯏ ꯄꯥꯏꯔꯒ ꯍꯪꯕ ꯉꯝꯗ꯭ꯔꯤꯁꯦ ꯀꯔꯤꯒꯤꯅꯣ ꯍꯥꯏꯕ? ꯁꯤꯁꯐꯥꯌꯔꯗꯤ ꯇꯧꯈ꯭ꯔꯦ, ꯇꯧꯈꯤꯕꯒꯤ ꯃꯇꯨꯡꯗ ꯀꯔꯤꯒꯤꯅꯣ ꯍꯧꯖꯤꯛ ꯅꯈꯣꯏꯅ ꯁ꯭ꯇ꯭ꯔꯥꯏꯛ ꯇꯧꯔꯤꯕ, ꯍꯧꯖꯤꯛ ꯅꯈꯣꯏꯅ ꯗ꯭ꯔꯣꯟ ꯑꯦꯇꯦꯛ ꯇꯧꯔꯤꯁꯦ ꯍꯥꯏꯅꯅꯦ ꯍꯪꯕꯒꯤ ꯀꯦꯄꯥꯁꯤꯇꯤ ꯂꯩꯕ ꯑꯃꯐꯥꯎ ꯂꯩꯇꯥꯕ ꯃꯤꯗꯜ ꯏꯁꯁꯤꯗ꯫ ꯕꯁ ꯇꯛꯀꯔ ꯄꯤꯕ ꯉꯝꯃꯤꯁꯤ ꯀꯅꯥꯅꯣ ꯍꯥꯏꯕꯗ ꯏꯔꯥꯟ ꯈꯛꯇꯅꯤ, ꯑꯦꯛ ꯅꯝꯕꯔꯗ꯫ ꯗꯨꯏ ꯅꯝꯕꯔꯗ ꯔꯁꯤꯌꯥ ꯑꯃꯁꯨꯡ ꯆꯩꯅꯥꯁꯤꯅ ꯏꯔꯥꯟꯁꯤꯕꯨ ꯌꯥꯝ ꯁꯥꯊꯤꯅ, ꯉꯔꯥꯡ ꯅꯍꯥꯟ ꯄꯥꯎꯁꯤ ꯌꯥꯝ ꯊꯣꯛꯏꯀꯣ꯫ ꯑꯩꯅ ꯊꯨꯡꯉꯕ ꯅꯨꯃꯤꯠꯇꯒꯤ ꯉꯁꯤ ꯐꯥꯎꯗ ꯏꯔꯥꯟꯒꯤ ꯇꯦꯍꯔꯥꯟ ꯑꯣꯏꯒꯦꯔꯥ, ꯏꯔꯥꯟꯒꯤ ꯑꯇꯩ ꯑꯇꯩ ꯃꯐꯝꯗ ꯑꯣꯏꯒꯦꯔꯥ, ꯔꯁꯤꯌꯥꯗꯒꯤ, ꯃꯥꯗ꯭ꯔꯦ ꯆꯩꯅꯥꯗꯒꯤ ꯄꯥꯏꯖꯜꯂꯛꯄ ꯀꯥꯔꯒꯣ ꯖꯍꯥꯖꯁꯤ ꯈꯔ ꯑꯃꯅ ꯅ꯭ꯌꯨꯁ ꯑꯃꯗꯅꯕꯨ 10ꯅꯤ ꯍꯥꯏꯔꯤ, ꯅ꯭ꯌꯨꯁ ꯑꯃꯗꯅꯕꯨ ꯅꯤꯄꯥꯜꯅꯤ ꯍꯥꯏꯔꯤ, ꯃꯥꯗ꯭ꯔꯦꯗꯤ ꯑꯃꯗꯅꯕꯨ ꯇꯔꯨꯛꯅꯤ ꯍꯥꯏꯔꯤ꯫ ꯑꯗꯨꯝ ꯇꯧꯗꯅ ꯁꯤ ꯃꯌꯥꯝ ꯄꯥꯏꯖꯜꯂꯛꯏꯕꯅꯦꯕ꯫ ꯀꯔꯤꯒꯤꯅꯣ ꯄꯥꯏꯖꯜꯂꯛꯏꯁꯦ? ꯈꯨꯠꯁꯨ ꯈꯨꯠꯂꯥꯏ ꯄꯨꯔꯒ ꯄꯥꯏꯖꯜꯂꯛꯏꯕꯅꯦꯕ꯫ ꯑꯗꯨꯝ ꯇꯧꯗꯅ ꯑꯃꯦꯔꯤꯀꯥꯅ ꯈꯔꯅꯤ ꯃꯃꯥꯡꯗ ꯑꯦꯇꯦꯛ ꯇꯧꯗꯅ ꯃꯈꯣꯏꯒꯤ ꯄ꯭ꯔꯦꯁꯤꯗꯦꯟ ꯑꯃ ꯐꯥꯗꯅ ꯄꯨꯈꯤꯕꯗꯣ, ꯑꯗꯨꯕꯨ ꯆꯩꯅꯥ ꯑꯃꯁꯨꯡ ꯏꯔꯥꯟ, ꯔꯁꯤꯌꯥꯅ ꯐꯨꯜ ꯁꯄꯣꯔꯠ ꯇꯧꯔꯝꯃꯤꯕꯅꯦꯕ꯫ ꯑꯗꯨꯗꯩꯁꯨ ꯊꯥꯎꯁꯦ ꯂꯧꯔꯤꯕꯅꯤ ꯆꯩꯅꯥ ꯑꯃꯁꯨꯡ ꯔꯁꯤꯌꯥꯅ ꯍꯣꯡꯅ꯫ ꯍꯧꯖꯤꯛꯇ ꯆꯩꯅꯥ ꯑꯃꯁꯨꯡ ꯔꯁꯤꯌꯥꯒꯤ ꯈꯣꯡꯒꯨꯜꯁꯦ ꯀꯗꯥꯏꯗꯅꯣ ꯍꯥꯏꯕꯗ ꯏꯔꯥꯟ ꯈꯛꯇꯅꯦꯕ꯫ ꯏꯔꯥꯟꯗꯒꯤꯁꯨ ꯁꯥꯐ ꯑꯣꯏ, ꯏꯔꯥꯟꯁꯤ ꯁꯥꯐ ꯑꯣꯏꯈꯤꯕ ꯀꯥꯟꯗ ꯆꯩꯅꯥꯁꯨ ꯂꯥꯏꯔꯔꯦ, ꯔꯁꯤꯌꯥꯁꯨ ꯂꯥꯏꯔꯔꯦ꯫ ꯂꯥꯏꯔꯕ ꯍꯥꯏꯕꯗꯤ ꯑꯃꯦꯔꯤꯀꯥꯒꯤ ꯃꯈꯣꯡꯗ ꯃꯈꯣꯏ ꯅꯣꯜꯕ ꯂꯥꯛꯈꯤꯗꯧꯔꯤꯕꯅꯤ꯫ ꯑꯗꯨꯅ ꯑꯦꯅꯤ ꯍꯥꯎ ꯇꯧꯗꯅ ꯏꯔꯥꯟꯁꯤꯕꯨ ꯑꯂꯣꯏꯕꯤ ꯑꯦꯛꯗꯝ ꯂꯥꯁ ꯃꯣꯃꯦꯟ ꯐꯥꯎꯕ ꯔꯁꯤꯌꯥ ꯑꯃꯁꯨꯡ ꯆꯩꯅꯥꯅ ꯀꯟꯗꯅ ꯄꯨꯒꯗꯧꯔꯤꯕꯅꯤ꯫ ꯑꯁꯤꯗ ꯑꯩꯈꯣꯏꯒꯤ ꯂꯩꯔꯤꯕ ꯏꯁꯂꯥꯃꯤꯛ ꯀꯟꯇ꯭ꯔꯤ ꯃꯈꯩꯁꯦ ꯒ꯭ꯌꯥꯟ ꯇꯥꯈꯤꯗ꯭ꯔꯤꯕꯅꯤ, ꯏꯆꯤꯟ ꯏꯅꯥꯎ ꯃꯌꯥꯝ꯫ ꯒ꯭ꯌꯥꯟ ꯁꯨꯞꯇꯥ ꯇꯥꯈꯤꯗ꯭ꯔꯤꯕꯅꯤ꯫ ꯔꯁꯤꯌꯥꯅ ꯈꯨꯜꯂꯝ ꯈꯨꯜꯂꯥ, ꯈꯨꯂꯥ ꯃꯦꯗꯥꯟꯗ ꯁꯄꯣꯔꯠ ꯇꯧꯈ꯭ꯔꯕꯅꯤ꯫ ꯆꯩꯅꯥꯅ ꯈꯨꯂꯥ ꯃꯦꯗꯥꯟꯗ ꯕꯔꯗꯥꯁ ꯇꯧꯕ ꯉꯝꯂꯣꯏ ꯍꯥꯏꯔꯤꯕꯅꯤ꯫ ꯑꯗꯨꯒ ꯂꯣꯒꯦꯗ ꯔꯁꯤꯌꯥꯅ ꯈꯨꯠꯁꯨ ꯈꯨꯠꯂꯥꯏ ꯈꯖꯤꯛ ꯈꯔ ꯄꯤꯈ꯭ꯔꯤꯕ, ꯆꯩꯅꯥꯅ ꯈꯖꯤꯛ ꯈꯔ ꯈꯨꯠꯁꯨ ꯈꯨꯠꯂꯥꯏ ꯑꯗꯨ ꯂꯩꯕꯗꯨꯅꯕꯨ ꯏꯔꯥꯟꯁꯨ ꯃꯊꯤꯕꯥꯛ ꯊꯤꯜꯂꯦꯒ ꯍꯥꯏꯔꯤꯕꯅꯤ꯫ ꯅꯪꯒꯤ ꯃꯤꯁꯥꯏꯜ ꯖꯃꯤꯟꯗ ꯇꯥꯗ꯭ꯔꯤꯉꯩꯗ ꯑꯩꯒꯤ ꯃꯤꯁꯥꯏꯜ ꯅꯪꯒꯤ ꯕꯦꯁꯇ ꯇꯥꯅꯤ ꯍꯥꯏꯅ꯫ ꯅꯪꯅ ꯀꯥꯞꯂꯛꯏꯕ, ꯅꯪꯅ ꯄꯥꯏꯖꯜꯂꯛꯏꯕ, ꯃꯗꯨꯗꯩꯗꯤ ꯑꯃꯦꯔꯤꯀꯥꯅ ꯍꯧꯖꯤꯛ ꯌꯥꯝꯅ ꯘꯃꯟꯗ ꯍꯥꯏꯔꯤ ꯍꯥꯏꯕꯅꯦ꯫ ꯃꯗꯨꯒꯤ ꯚꯤꯗꯤꯑꯣ ꯑꯩꯅ ꯍꯣꯔꯦꯟ ꯊꯥꯡꯒꯠꯂꯝꯒꯅꯤ, ꯔꯤꯜ ꯑꯃ꯫ ꯃꯈꯣꯏꯒꯤ B-2 bomber ꯍꯥꯏꯕ꯭ꯔꯥ ꯀꯔꯤꯅꯣ, ꯑꯗꯨ ꯏꯟꯇꯔꯁꯦꯞ ꯇꯧꯕ ꯉꯝꯂꯣꯏ ꯍꯥꯏ, ꯂꯧꯊꯕ ꯉꯝꯂꯣꯏ ꯍꯥꯏ꯫ ꯃꯥꯒꯤ B-2ꯗꯨꯒꯤ ꯃꯊꯛꯇꯅꯤ ꯏꯔꯥꯟꯅ ꯗ꯭ꯔꯣꯟ ꯄꯥꯏꯍꯜꯂꯒ ꯑꯗꯨꯒꯤ ꯐꯨꯇꯦꯖ ꯚꯥꯏꯔꯦꯜ ꯇꯧꯊꯣꯔꯛꯏꯗꯣ꯫ ꯃꯥꯒꯤ B-2 ꯕꯣꯝꯕꯔꯗꯣ ꯑꯗꯨꯒꯤ ꯃꯊꯛꯇꯅꯤ꯫ ꯑꯗꯨ ꯑꯣꯏꯔꯗꯤ ꯏꯔꯥꯟꯗꯁꯨ ꯄꯋꯥꯔꯗꯨ ꯂꯩ ꯌꯥꯕ, ꯌꯥꯝ ꯁꯥꯊꯤꯅ ꯂꯩ ꯌꯥꯕ꯫ ꯗ꯭ꯔꯣꯟ ꯄꯋꯥꯔꯁꯤꯗ ꯏꯔꯥꯟꯁꯤ ꯑꯦꯛ ꯅꯝꯕꯔꯗꯅꯤ, ꯃꯤꯁꯥꯏꯜꯗꯁꯨ ꯑꯦꯛ ꯅꯝꯕꯔꯗꯅꯤ꯫ ꯍꯧꯖꯤꯛ ꯑꯍꯥꯟꯕꯗꯅꯕꯨ ꯑꯃꯦꯔꯤꯀꯥꯅ ꯍꯥꯏꯔꯝꯃꯤ, ꯅ꯭ꯌꯨꯀ꯭ꯂꯤꯌꯔ ꯄ꯭ꯔꯣꯒ꯭ꯔꯥꯝ ꯕꯟ ꯇꯧ, ꯌꯨꯔꯦꯅꯤꯌꯝ ꯏꯟꯔꯤꯆꯃꯦꯟ ꯇꯧꯕ ꯕꯟ ꯇꯧ ꯍꯥꯏꯅ꯫ ꯍꯧꯖꯤꯛꯅ ꯑꯗꯣꯝꯗꯒꯤ ꯂꯩꯊꯣꯛꯂꯦꯒ ꯏꯔꯥꯟ ꯑꯗꯨꯁꯨ ꯕꯟ ꯇꯧꯕꯗ ꯌꯥꯏ꯫ ꯄꯥꯎꯁꯦ ꯃꯊꯪ ꯃꯊꯪ ꯄꯥꯎꯁꯦ ꯂꯣꯏꯅ ꯏꯆꯟꯅꯔꯦ꯫ ꯗꯣꯅꯥꯜꯗ ꯇ꯭ꯔꯝꯞ ꯍꯥꯏꯅꯅꯦ, ꯑꯉꯥꯎꯕꯒꯨꯝꯅ ꯑꯌꯨꯛꯅ ꯑꯃ ꯍꯥꯏꯔꯝꯒꯅꯤ, ꯂꯧꯔꯥꯡꯅ ꯑꯃ ꯍꯥꯏꯔꯝꯒꯅꯤ, ꯍꯧꯔꯦꯜꯋꯥꯏꯅ ꯑꯃ ꯍꯥꯏꯔꯛꯀꯅꯤ꯫ ꯑꯗꯨꯅ ꯄꯥꯎ ꯂꯥꯡꯁꯤ ꯄꯥꯔꯒ ꯄꯤꯕꯗ ꯏꯀꯥꯏꯕ ꯑꯃ ꯄꯣꯛꯂꯛꯑꯝꯅꯤ꯫ ꯉꯔꯥꯡꯅ ꯍꯥꯏꯔꯝꯃꯤ ꯏꯔꯥꯟꯗ ꯂꯥꯟ ꯇꯧꯔꯣꯏ ꯍꯥꯏꯅ꯫ ꯃꯗꯨꯗꯩꯗꯤ ꯑꯁꯥꯏꯗꯅꯕꯨ ꯄꯥꯎꯗꯨ ꯑꯃꯨꯛꯀ ꯂꯥꯛꯂꯦ ꯅ꯭ꯌꯨꯁꯇꯨꯗ, ꯄꯦꯄꯔꯗꯨꯗ, ꯗꯦꯗꯂꯥꯏꯟ ꯂꯣꯏꯔꯦ ꯍꯥꯏꯅ꯫ ꯅꯍꯤ ꯍꯌꯦꯡꯁꯤꯗ ꯏꯔꯥꯟꯒꯤ ꯃꯊꯛꯇ ꯁ꯭ꯇ꯭ꯔꯥꯏꯛ ꯇꯧꯅꯤ ꯍꯥꯏꯅ꯫ ꯃꯗꯨ ꯑꯩꯈꯣꯏꯅ ꯉꯁꯥꯏ ꯃꯃꯥꯡꯗ ꯍꯥꯏꯗꯣꯛꯈꯤꯕ ꯄꯥꯎꯗꯨ ꯃꯆꯤꯟ ꯊꯤꯕ ꯇꯥꯏꯌꯦꯕ꯫ ꯀꯔꯤ ꯍꯥꯏꯗꯤ, ꯑꯗꯨꯁꯨ ꯃꯥꯅ ꯁ꯭ꯇꯦꯠꯃꯦꯟꯅꯤ꯫ ꯂꯥꯟꯒꯤ ꯃꯊꯧ ꯇꯥꯗꯦ, ꯇꯦꯕꯜꯗ ꯍꯧꯖꯤꯛꯁꯨ ꯃꯇꯝ ꯂꯩꯔꯤ, ꯇꯦꯕꯜꯗ ꯐꯝꯂꯒ ꯋꯥꯔꯤ ꯁꯥꯟꯅꯔꯗꯤ ꯍꯦꯛꯇ ꯂꯣꯏꯅꯦ ꯍꯥꯏꯅ꯫ ꯑꯃꯨꯛꯀ ꯂꯧꯔꯥꯡꯗꯅ ꯍꯥꯏꯔꯛꯂꯦ, ꯃꯇꯝ ꯂꯣꯏꯔꯦ ꯍꯥꯏꯅ꯫ ꯑꯗꯨꯅ ꯄꯥꯎ ꯄꯤꯕꯁꯦ ꯌꯥꯝꯅ ꯀꯤꯅ ꯄꯤꯔꯝꯅꯤ꯫ ꯀꯔꯤꯒꯤ ꯍꯥꯏꯕꯗꯤ ꯃꯌꯥꯝꯅꯁꯨ ꯍꯥꯏꯔꯛꯄ ꯌꯥꯏꯑꯕ, "ꯑꯩ ꯅꯁꯤꯔ ꯚꯥꯏ, ꯅꯪꯅ ꯍꯥꯏꯔꯤꯗꯨ ꯂꯥꯜꯂꯦ, ꯗꯣꯅꯥꯜꯗ ꯇ꯭ꯔꯝꯞꯅ ꯁꯨꯝ ꯍꯥꯏꯔꯛꯂꯦ, ꯏꯔꯥꯟꯅ ꯁꯨꯝ ꯍꯥꯏꯔꯛꯂꯦ" ꯍꯥꯏꯅ꯫ ꯑꯗꯨ ꯃꯥꯒꯤ ꯃꯑꯣꯡ ꯃꯑꯣꯡ ꯉꯥꯡꯕ ꯍꯥꯏꯗ ꯃꯊꯣꯡ ꯑꯃ ꯅꯥꯏꯗ꯭ꯔꯕ? ꯑꯗꯣ ꯍꯧꯖꯤꯛ ꯃꯥꯅ ꯑꯁꯨꯛ ꯌꯥꯝꯅ ꯀꯦꯄꯥꯁꯤꯇꯤ ꯇꯧꯗꯅ ꯎꯠꯂꯤꯗꯣ, ꯃꯥꯒꯤ B-2 bomber ꯑꯃ ꯑꯃ ꯂꯧꯊꯕ ꯉꯝꯂꯣꯏ, ꯂꯣꯏꯅ ꯏꯔꯥꯟꯅ ꯉꯝꯃꯦ ꯍꯥꯏꯕ, ꯂꯣꯏꯅ ꯂꯧꯊꯅꯤ ꯍꯥꯏ ꯏꯔꯥꯟꯅ, ꯑꯃ ꯐꯥꯎ ꯍꯜꯍꯜꯂꯣꯏ ꯍꯥꯏ꯫ ꯃꯗꯨꯕꯨꯗꯤ ꯍꯌꯦꯡ ꯂꯥꯟ ꯑꯣꯏꯔꯛꯄꯩ ꯃꯇꯨꯡꯗ ꯈꯪꯒꯗꯧꯔꯤꯕꯅꯤ꯫ ꯀꯔꯤꯒꯤ ꯍꯥꯏꯕꯗꯤ ꯑꯃꯦꯔꯤꯀꯥꯕꯨ ꯀꯤꯗꯕ ꯗꯦꯁ ꯑꯃ ꯐꯥꯎꯕ ꯂꯩꯇꯦ ꯃꯤꯗꯜ ꯏꯁꯁꯤꯗ, ꯂꯣꯏꯅ ꯀꯤꯔꯤꯕꯅꯤ꯫ ꯂꯣꯏꯅ ꯑꯩꯈꯣꯏꯒꯤ ꯏꯁꯂꯥꯃꯤꯛ ꯀꯟꯇ꯭ꯔꯤ ꯃꯈꯩꯁꯨ ꯂꯣꯏꯅ ꯑꯃꯦꯔꯤꯀꯥꯒꯤ ꯈꯥꯎ ꯄꯥꯏꯔꯤꯕꯅꯤ꯫ ꯕꯁ ꯁꯤꯗ ꯃꯉꯛ ꯊꯥꯡꯒꯠꯇꯅ ꯆꯠꯂꯤꯁꯤ ꯕꯁ ꯏꯔꯥꯟ ꯈꯛꯇꯅꯕ꯫ ꯑꯗꯨ ꯃꯈꯣꯏꯅ ꯈꯜꯂꯤ ꯏꯔꯥꯟ ꯂꯣꯏꯈ꯭ꯔꯒ ꯔꯤꯖꯟꯁꯤ ꯁꯥꯟꯇꯤ ꯑꯣꯏꯔꯅꯤ, ꯑꯣꯏꯔꯣꯏ꯫ ꯏꯔꯥꯟ ꯂꯣꯏꯈꯤꯕꯒꯤ ꯃꯇꯨꯡꯗ ꯑꯃꯦꯔꯤꯀꯥ ꯇꯨꯃꯤꯟ ꯂꯩꯈ꯭ꯔꯅꯤ, ꯏꯖꯔꯥꯌꯦꯜꯅ ꯄꯨꯔꯥ ꯇꯧꯅꯤꯡꯕ ꯇꯧꯒꯗꯧꯔꯤꯕꯅꯤ꯫ ꯏꯖꯔꯥꯌꯦꯜ ꯉꯁꯤꯁꯨ ꯂꯦꯕꯅꯟꯗ ꯁ꯭ꯇ꯭ꯔꯥꯏꯛ ꯇꯧꯔꯤꯕꯅꯤ꯫ ꯏꯖꯔꯥꯌꯦꯜꯅ ꯉꯁꯤꯁꯨ ꯂꯦꯕꯅꯟꯗ, ꯑꯗꯨꯏ ꯄꯥꯎꯗꯣ ꯑꯩ ꯍꯥꯏꯍꯧꯗ꯭ꯔ ꯃꯥꯜꯂꯦ, I am sorry, ꯏꯖꯔꯥꯌꯦꯜꯅ ꯉꯁꯤꯁꯨ ꯂꯦꯕꯅꯟꯗ ꯏꯌꯥꯔ ꯁ꯭ꯇ꯭ꯔꯥꯏꯛ ꯇꯧꯏ꯫ ꯁꯤ ꯃꯌꯥꯝ ꯈꯪꯕꯤꯌꯨ꯫ ꯑꯁꯤꯗ ꯆꯨꯝꯃꯤ, ꯅꯣꯔꯠ ꯀꯣꯔꯤꯌꯥꯁꯨ ꯏꯔꯥꯟꯒꯤ ꯐꯨꯜ ꯁꯄꯣꯔꯠꯅꯤ꯫ ꯅꯣꯔꯠ ꯀꯣꯔꯤꯌꯥ, ꯆꯩꯅꯥ, ꯔꯁꯤꯌꯥ꯫ ꯀꯔꯤꯒꯤ ꯍꯥꯏꯕꯗꯤ ꯏꯔꯥꯟꯁꯤ ꯃꯥꯡꯈꯤꯕ ꯇꯥꯔꯗꯤ, ꯏꯔꯥꯟꯒꯤ ꯔꯤꯖꯤꯝꯁꯤ ꯆꯦꯟꯖ ꯑꯣꯏꯈꯤꯕ ꯇꯥꯔꯗꯤ, ꯑꯃꯁꯨꯡ ꯑꯃꯦꯔꯤꯀꯥꯒꯤ ꯀꯠꯄꯨꯠꯂꯤ ꯐꯝꯍꯟꯈꯤꯕ ꯇꯥꯔꯗꯤ, ꯆꯩꯅꯥꯁꯨ ꯒꯥꯔꯤꯗ ꯊꯥꯎ ꯍꯥꯟꯗ꯭ꯔꯦ, ꯔꯁꯤꯌꯥꯁꯨ ꯒꯥꯔꯤꯗ ꯊꯥꯎ ꯍꯥꯟꯗ꯭ꯔꯦ꯫ ꯃꯦꯟ ꯄꯣꯏꯟꯠꯅꯤ꯫ ꯑꯗꯨꯅ ꯅ꯭ꯌꯨꯀ꯭ꯂꯤꯌꯔ ꯋꯥꯔ ꯑꯣꯏꯔꯁꯨ, ꯖꯦꯁꯥ ꯋꯥꯔꯜ ꯋꯥꯔ 3 ꯑꯣꯏꯔꯁꯨ ꯃꯈꯣꯏ ꯇꯧꯗꯧꯔꯤꯕꯅꯦꯕ꯫ ꯀꯔꯤꯒꯤ ꯍꯥꯏꯕꯗꯤ ꯏꯔꯥꯟꯕꯨ ꯀꯟꯗꯕ ꯌꯥꯗꯦ꯫ ꯂꯣꯏꯅꯃꯛ ꯍꯦꯟꯅ ꯊꯥꯎ ꯊꯣꯛꯏꯁꯤ ꯏꯔꯥꯟꯗꯅꯤ ꯍꯧꯖꯤꯛꯇ꯫ ꯑꯗꯨꯅ ꯏꯔꯥꯟꯕꯨ ꯀꯟꯗꯕ ꯌꯥꯗꯦ꯫ ꯏꯔꯥꯟꯕꯨ ꯀꯟꯕꯩꯗꯃꯛꯇ ꯑꯁꯨꯛ ꯌꯥꯝꯕ ꯈꯨꯠꯁꯨ ꯈꯨꯠꯂꯥꯏ, ꯃꯃꯥꯡꯒꯤ 12 ꯗꯦꯖ ꯋꯥꯔꯗꯨꯗꯗꯤ ꯑꯗꯨ ꯌꯥꯝ ꯄꯤꯈꯤꯗꯦ, ꯑꯗꯨꯁꯨ ꯄꯤꯔꯛꯀꯅꯤ꯫ ꯂꯥꯟꯗꯨ ꯊꯨꯅ ꯂꯣꯏꯈꯤꯕꯒꯤꯅꯤꯀꯣ꯫ ꯑꯗꯨꯁꯨ ꯁꯣꯏꯗꯅꯃꯛꯀꯤ ꯄꯤꯔꯝꯒꯅꯤ, ꯊꯨꯅ ꯂꯣꯏꯖꯜꯈ꯭ꯔꯦ꯫ ꯊꯨꯅ ꯂꯣꯏꯖꯜꯕꯁꯤꯃ ꯑꯔꯥꯟꯕꯅꯤ꯫ ꯃꯇꯝꯗꯨꯗ ꯈꯔ ꯑꯃꯒ ꯅꯩꯊꯣꯛꯂꯝꯕ ꯇꯥꯔꯒꯗꯤ ꯉꯁꯤ ꯉꯛꯁꯝ ꯊꯥꯡꯒꯠꯂꯛꯏꯕ ꯍꯦ, ꯑꯩꯈꯣꯏꯒꯤ ꯕꯦꯀꯁꯨꯔ ꯃꯌꯥꯝ ꯑꯃ ꯁꯤꯔꯤꯕ ꯍꯥꯏ ꯁꯤꯔꯣꯏ ꯌꯥꯕ, ꯁꯍꯤꯗ ꯑꯣꯏꯔꯤꯕ ꯍꯥꯏ ꯑꯣꯏꯔꯣꯏ ꯌꯥꯕ꯫ ꯑꯗꯨꯗ ꯊꯨꯝꯍꯜꯈꯤꯗꯅ ꯑꯗꯨ ꯍꯧꯖꯤꯛ ꯏꯔꯥꯟꯅ ꯍꯥꯏꯔꯤ 12 ꯗꯦꯖ ꯋꯥꯔꯗꯨꯗ ꯄ꯭ꯔꯦꯛꯇꯤꯁ ꯇꯧꯕ ꯌꯥꯕ ꯃꯈꯣꯏ ꯇꯧꯍꯧꯔꯦ, ꯇꯝꯕ ꯌꯥꯕ ꯇꯝꯍꯧꯔꯦ꯫ ꯍꯧꯖꯤꯛꯇꯤ ꯕꯁ ꯆꯥꯅꯤꯞꯇꯅꯤ ꯅꯈꯣꯏ ꯍꯥꯏꯅ ꯏꯔꯥꯟꯅ ꯁꯥꯐ ꯍꯥꯏꯔꯝꯅꯦꯕ, ꯅꯈꯣꯏ ꯆꯥꯅꯤꯞꯇꯅꯤ ꯍꯥꯏꯅ꯫ ꯑꯗꯨ ꯍꯧꯖꯤꯛ ꯑꯩꯅ ꯅꯨꯡꯉꯥꯏꯇꯕ ꯍꯥꯏꯕꯨ ꯉꯁꯥꯏ ꯅꯨꯡꯊꯤꯜꯒꯤ ꯄꯥꯎ ꯑꯃ ꯊꯣꯛꯂꯛꯄꯁꯦ, ꯑꯩꯈꯣꯏꯅ ꯂꯩꯔꯤꯕ ꯃꯐꯝꯁꯤꯅ ꯍꯧꯖꯤꯛ ꯃꯇꯝ ꯆꯥꯔꯤꯉꯩꯗ ꯏꯔꯥꯟꯗ ꯁ꯭ꯇ꯭ꯔꯥꯏꯛ ꯇꯧꯍꯧ, ꯇꯧꯍꯧꯗꯕ ꯇꯥꯔꯒꯗꯤ ꯏꯔꯥꯟꯁꯦ ꯃꯄꯥꯡꯒꯜ ꯀꯜꯈ꯭ꯔꯅꯤ ꯍꯥꯏꯅ ꯍꯥꯏꯔꯨꯕꯁꯦ, ꯃꯁꯤꯅ ꯑꯆꯨꯝꯕ ꯑꯣꯏꯕ ꯇꯥꯔꯒꯗꯤ ꯌꯥꯝ ꯁꯥꯊꯤꯅ ꯏꯀꯥꯏꯅꯤꯡꯉꯥꯏ, ꯌꯥꯝ ꯁꯥꯊꯤꯅ ꯇꯜꯅꯤꯡꯉꯥꯏ ꯋꯥꯅꯤꯀꯣ, ꯌꯥꯝ ꯁꯥꯊꯤꯅ ꯂꯩꯈꯥ ꯇꯥꯕ ꯋꯥꯅꯤ꯫ ꯑꯗꯨꯏ ꯋꯥꯗꯨ ꯑꯣꯏꯔꯝꯕ ꯇꯥꯔꯒꯗꯤ꯫ ꯑꯗꯨꯒ ꯑꯗꯨ ꯅꯠꯇꯕꯤꯗ ꯑꯗꯨꯝ ꯁꯣꯁꯦꯜ ꯃꯤꯗꯤꯌꯥꯗ ꯌꯍꯨꯗꯤ ꯃꯈꯩꯅ ꯃꯥꯗ꯭ꯔꯦ ꯑꯃ ꯑꯃꯅ ꯑꯗꯨꯒꯨꯝꯕꯗꯨ ꯚꯥꯏꯔꯦꯜ ꯇꯧꯊꯣꯛꯄ ꯑꯣꯏꯔꯒꯅꯕꯨ ꯑꯗꯨꯗꯩ ꯍꯦꯟꯅ ꯊꯥꯔꯠ ꯀ꯭ꯂꯥꯁ ꯄꯣꯠꯁꯤ ꯂꯩꯈꯤꯗ꯭ꯔꯕꯅꯤ ꯗꯨꯅꯤꯌꯥꯗ꯫ ꯑꯗꯨꯗꯩ ꯍꯦꯟꯅ ꯃꯈꯥ ꯇꯥꯕꯁꯦ꯫ ꯑꯗꯣ ꯍꯧꯖꯤꯛꯇꯤ ꯗꯣꯅꯥꯜꯗ ꯇ꯭ꯔꯝꯞꯅ ꯍꯥꯏꯔꯤ, ꯅꯍꯤ ꯍꯌꯦꯡꯁꯤꯗ ꯏꯔꯥꯟꯒꯤ ꯃꯊꯛꯇ ꯁ꯭ꯇ꯭ꯔꯥꯏꯛ ꯇꯧꯕꯩ ꯋꯥꯅꯤ, ꯑꯦꯛ ꯅꯝꯕꯔꯗ꯫ ꯗꯨꯏ ꯅꯝꯕꯔꯗꯅꯕꯨ ꯁ꯭ꯇ꯭ꯔꯦꯠ ꯑꯣꯐ ꯍꯥꯔꯃꯨꯁ, ꯂꯥꯟꯁꯤ ꯇꯧꯕꯒ ꯏꯔꯥꯟꯅ ꯍꯥꯏꯔꯤꯁꯤꯅꯕꯨ ꯁ꯭ꯇ꯭ꯔꯦꯠ ꯑꯣꯐ ꯍꯥꯔꯃꯨꯁꯁꯤ ꯄꯨꯔꯥ ꯊꯤꯡꯖꯤꯜꯒꯅꯤ ꯁꯤꯅꯤ꯫ ꯁ꯭ꯇ꯭ꯔꯦꯠ ꯑꯣꯐ ꯍꯥꯔꯃꯨꯁꯁꯤꯗꯒꯤ 20% ꯕꯤꯖꯤꯅꯦꯁ ꯑꯣꯏꯔꯤꯕꯅꯤ, ꯑꯣꯏꯜꯒꯤ ꯑꯣꯏꯒꯦꯔꯥ, ꯀꯥꯔꯒꯣ ꯑꯣꯏꯒꯦꯔꯥ, ꯑꯦꯅꯤ ꯄꯣꯠ ꯄꯨꯔꯥ ꯁꯤꯗ ꯂꯥꯏꯔꯒꯗꯧꯔꯤꯁꯦ꯫ ꯑꯣꯃꯥꯟꯁꯨ ꯂꯥꯏꯔꯗꯧꯔꯤꯕꯅꯤ, ꯀꯇꯔꯁꯨ ꯂꯥꯏꯔꯗꯧꯔꯤꯕꯅꯤ, ꯗꯨꯕꯥꯏꯁꯨ ꯂꯥꯏꯔꯗꯧꯔꯤꯕꯅꯤ, ꯑꯔꯕꯁꯨ ꯂꯣꯏꯅ ꯂꯥꯏꯔꯈꯤꯗꯧꯔꯤꯕꯅꯤ꯫ ꯑꯃꯐꯥꯎ ꯂꯥꯏꯔꯗ꯭ꯔꯤꯉꯥꯏ ꯂꯩꯇꯦ꯫ ꯂꯥꯟ ꯆꯍꯤ ꯑꯃ ꯇꯧꯔꯦ, ꯆꯍꯤ ꯑꯃ ꯃꯥ ꯊꯤꯡꯒꯗꯧꯔꯤꯕꯅꯤ ꯁ꯭ꯇ꯭ꯔꯦꯠ ꯑꯣꯐ ꯍꯥꯔꯃꯨꯁ ꯍꯥꯏ꯫ 20% ꯑꯍꯩꯗꯒꯤ ꯊꯥꯎ ꯇꯦꯜ ꯆꯠꯂꯤꯕꯅꯤ ꯂꯣꯏꯅ ꯀꯥꯔꯒꯣ ꯇꯨꯔꯒꯣ꯫ ꯑꯍꯩ ꯊꯤꯡꯈꯤꯕ ꯀꯥꯟꯗ ꯑꯍꯣꯝꯗꯒꯤ ꯀꯣꯏꯔꯒ ꯒꯥꯔꯤ ꯂꯝꯕꯤꯗꯩ ꯄꯨꯊꯣꯔꯛꯑꯒꯅꯤ ꯑꯦꯅꯤ ꯄꯣꯠ ꯊꯣꯛꯂꯛꯀꯗꯧꯔꯤꯁꯦ꯫ ꯑꯗꯨꯅ ꯂꯥꯟꯁꯤ ꯌꯥꯝꯅ ꯀꯟꯅ ꯇꯧꯗꯅꯕ ꯍꯥꯏꯅ ꯆꯦꯟꯗꯅ ꯆꯣꯡꯗꯅ ꯍꯣꯠꯅꯕꯁꯨ ꯌꯥꯎꯔꯤꯀꯣ꯫ UAE ꯌꯥꯎꯔꯤ, ꯀꯇꯔ ꯌꯥꯎꯔꯤ, ꯑꯔꯕꯁꯤꯗꯤ ꯑꯗꯨꯝ ꯍꯥꯏꯖꯜꯂꯣꯀꯣ꯫ ꯀꯔꯤ ꯍꯥꯏꯗꯤ ꯃꯥꯒꯤ ꯉꯁꯥꯏ ꯋꯥꯍꯩꯗꯨꯅ ꯋꯥꯈꯜꯁꯦ ꯅꯨꯡꯉꯥꯏꯈꯤꯗ꯭ꯔꯦ, ꯁꯦꯡꯅ ꯍꯥꯏꯕꯗ, ꯑꯁꯦꯡꯕ ꯑꯣꯏꯔꯝꯕ ꯇꯥꯔꯒꯗꯤ꯫ ꯑꯗꯨ ꯃꯇꯝꯗꯨꯗꯁꯨ ꯏꯔꯥꯟꯒꯤꯗꯃꯛꯇ ꯀꯅꯥꯝꯇ ꯂꯦꯞꯇꯦ, ꯍꯧꯖꯤꯛꯁꯨ ꯂꯦꯞꯀꯅꯤ ꯍꯥꯏꯕ ꯑꯩꯗꯤ ꯊꯥꯖꯕ ꯋꯥꯠꯂꯤꯀꯣ꯫ ꯃꯈꯣꯏꯁꯤ ꯌꯥꯝ ꯁꯥꯊꯤꯅ ꯑꯃꯦꯔꯤꯀꯥꯒꯤ ꯈꯥꯎ ꯄꯥꯏꯕ ꯑꯁꯦꯡꯕ ꯍꯥꯏꯕꯗꯨꯅꯤ ꯃꯈꯣꯏ ꯃꯈꯩꯁꯦ꯫ ꯑꯗꯨꯅ ꯑꯩ ꯃꯈꯣꯏ ꯃꯈꯩꯁꯤꯒꯤ ꯃꯊꯛꯇ ꯑꯩ ꯊꯥꯖꯕꯁꯦ ꯁꯨꯛꯂꯩ ꯂꯩꯇꯦ꯫ ꯈꯪꯉꯤꯕ꯭ꯔꯥꯅꯦ? ꯀꯔꯤꯒꯤ ꯍꯥꯏꯕꯗꯤ ꯁꯤꯗ ꯍꯧꯖꯤꯛ ꯇꯧꯔꯤꯕ ꯐꯤꯕꯝ, ꯁꯤꯗ ꯍꯧꯖꯤꯛ ꯆꯠꯂꯤꯕ ꯂꯝꯆꯠ ꯂꯤꯆꯠ, ꯕꯦꯄꯔꯗꯥ ꯑꯣꯏꯔꯛꯏꯕ ꯑꯁꯤ ꯃꯈꯩꯁꯤ ꯎꯔꯒ ꯊꯥꯖꯗꯕꯗꯨꯅ ꯍꯦꯟꯅ ꯐꯔꯛꯑꯕ꯫ ꯕꯁ ꯁꯤꯗ ꯑꯜꯂꯥꯒꯤ ꯃꯐꯝꯅꯤ ꯍꯥꯏꯅ ꯑꯩꯈꯣꯏꯒꯤ ꯍꯖ ꯑꯃꯁꯨꯡ ꯑꯜꯂꯥꯒꯤ ꯔꯁꯨꯜꯒꯤ ꯄꯣꯛꯐꯝ ꯑꯃꯁꯨꯡ ꯃꯍꯥꯛꯀꯤ ꯀꯩꯅꯣꯝ ꯂꯩꯕꯅꯤꯅ ꯑꯗꯨ ꯈꯛꯇꯒꯤ ꯑꯩꯈꯣꯏꯅ ꯀꯩꯅꯣꯝ ꯇꯧꯕꯒꯤꯅꯤ, ꯅꯠꯇ꯭ꯔꯗꯤ ꯃꯈꯣꯏꯒꯤ ꯆꯠꯂꯤꯕ ꯈꯣꯡꯆꯠ ꯂꯛꯆꯠꯁꯦ ꯌꯥꯝ ꯁꯥꯊꯤꯅ ꯅꯨꯡꯉꯥꯏꯈꯤꯗ꯭ꯔꯕꯅꯤꯀꯣ, ꯌꯥꯝ ꯁꯥꯊꯤꯅ ꯍꯦꯟꯖꯜꯂꯝꯅꯤ꯫ ꯀꯔꯤꯒꯤ ꯍꯥꯏꯕꯗꯤ ꯁꯤꯗ ꯂꯩꯔꯤꯕ ꯃꯨꯁꯂꯤꯝ ꯀꯟꯇ꯭ꯔꯤ ꯃꯈꯩꯁꯤꯅ ꯀꯟꯇ꯭ꯔꯤ ꯑꯍꯨꯝ ꯃꯔꯤꯇꯅ ꯅꯪ ꯍꯧꯖꯤꯛꯀꯤ ꯍꯧꯖꯤꯛ ꯐꯥꯔꯁꯀꯤ ꯈꯥꯔꯤꯗꯒꯤ ꯅꯪꯒꯤ ꯖꯍꯥꯖ ꯂꯧꯊꯣꯛꯈꯣ, ꯑꯣꯃꯥꯟꯒꯤ ꯈꯥꯔꯤꯗꯒꯤ ꯅꯪꯒꯤ ꯖꯍꯥꯖ ꯂꯧꯊꯣꯛꯈꯣ ꯍꯥꯏꯕꯗ ꯂꯥꯟ ꯂꯦꯞ ꯌꯥꯕ ꯂꯣꯏꯅ ꯁꯤ ꯆꯪꯍꯜꯂꯛꯏꯕꯅꯦꯕ꯫ ꯁꯤꯗ ꯃꯈꯣꯏꯅ ꯆꯪꯁꯤꯜꯂꯛꯏꯕ ꯖꯍꯥꯖ ꯃꯈꯩꯁꯦ ꯑꯃꯦꯔꯤꯀꯥꯒꯤ ꯑꯦꯔꯤꯌꯥ ꯅꯠꯇꯕ, ꯂꯣꯏꯅ ꯁꯤꯗ ꯃꯤꯗꯜ ꯏꯁ ꯃꯨꯁꯂꯤꯝ ꯀꯟꯇ꯭ꯔꯤ ꯃꯈꯩꯒꯤ ꯁꯃꯟꯗꯔ ꯉꯥꯛꯇꯅꯕ ꯁꯤꯗ, ꯔꯦꯗ ꯁꯤ ꯑꯣꯏꯒꯦꯔꯥ, ꯁ꯭ꯇ꯭ꯔꯦꯠ ꯑꯣꯐ ꯍꯥꯔꯃꯨꯁ ꯑꯣꯏꯒꯦꯔꯥ, ꯑꯁꯤ ꯃꯈꯩꯁꯦ ꯂꯣꯏꯅ ꯌꯃꯟ ꯂꯣꯝꯗꯒꯤ, ꯀꯩꯅꯣꯝꯂꯣꯝꯗꯒꯤ ꯐꯪꯕ ꯉꯥꯛꯇꯅꯦꯕ, ꯁꯃꯨꯟꯗꯔ ꯉꯥꯛꯇꯅꯦꯕ꯫ ꯆꯪꯍꯜꯂꯛꯇꯕꯗ ꯂꯥꯟ ꯂꯦꯞꯄꯦꯕ꯫ ꯑꯗꯨ ꯆꯪꯍꯟꯗꯅ ꯍꯧꯖꯤꯛ ꯏꯔꯥꯟꯒꯤ ꯃꯊꯛꯇ ꯇꯧꯅꯤ ꯍꯥꯏꯅ ꯇꯧꯔꯤꯁꯤꯅꯤꯗꯣ꯫ ꯑꯗꯨ ꯖꯣ ꯚꯤ ꯍꯣ, ꯗꯨꯋꯥ ꯇꯧꯕ ꯁꯔꯥ ꯑꯩꯈꯣꯏ ꯀꯔꯤꯝꯇ ꯎꯄꯥꯏ ꯂꯩꯇꯦ, ꯁꯦꯡꯅ ꯍꯥꯏꯖꯕꯗ꯫ ꯑꯗꯨꯅꯤ ꯏꯆꯤꯟ ꯏꯅꯥꯎꯁꯤꯡ, ꯑꯗꯨ ꯉꯁꯤꯒꯤꯗꯤ ꯁ꯭ꯋꯥꯏꯁꯤꯗ ꯂꯣꯏꯖꯔꯒꯦ꯫ ꯃꯌꯥꯝ ꯋꯥꯔꯧꯕꯤꯕ ꯌꯥꯗꯦ꯫ ꯀꯔꯤꯒꯨꯝꯕ ꯑꯩꯅ ꯃꯇꯝ ꯁꯪꯉꯗꯤ ꯁꯣꯏꯗꯅꯃꯛꯀꯤ ꯄꯥꯎ ꯑꯃꯨꯛꯀ ꯑꯞꯗꯦꯠ ꯄꯤꯔꯛꯀꯅꯤ꯫ ꯑꯗꯨ ꯌꯥꯔꯒꯗꯤ ꯃꯌꯥꯝ ꯁꯤꯌꯔ ꯑꯗꯨꯝ ꯇꯧꯊꯣꯛꯄꯤꯌꯨ ꯂꯥꯏꯚꯁꯦ꯫ ꯑꯗꯨꯒ ꯁꯤ ꯍꯥꯏꯔꯒ ꯂꯣꯏꯖꯔꯦ ꯃꯌꯥꯝ ꯄꯨꯝꯅꯃꯛ꯫ ꯑꯁꯂꯥꯃꯨ ꯑꯂꯥꯏꯀꯨꯝ꯫ ꯑꯃꯁꯨꯡ ꯁꯥꯡꯅ ꯊꯣꯛꯂꯛꯀꯅꯤ, ꯂꯥꯏꯚ ꯁꯣꯏꯗꯅꯃꯛꯀꯤ ꯁꯥꯡꯅ ꯊꯣꯛꯂꯛꯀꯅꯤ꯫ ꯀꯔꯤꯒꯤ ꯍꯥꯏꯕꯗꯤ ꯑꯩ ꯍꯧꯖꯤꯛ ꯑꯔꯥꯡ ꯕꯦꯍꯔꯦꯟ ꯆꯠꯀꯅꯤ ꯍꯥꯏꯅ ꯊꯣꯛꯂꯛꯂꯒ ꯕꯦꯍꯔꯦꯟ ꯆꯠꯈꯤꯗ꯭ꯔꯤꯕꯅ, ꯑꯗꯨ ꯍꯧꯖꯤꯛ ꯑꯃꯨꯛꯀ ꯄꯨꯡ 6ꯇ ꯆꯠꯀꯅꯤ ꯍꯥꯏ꯫ ꯑꯗꯨ ꯄꯨꯡ 6 ꯌꯧꯒꯗꯧꯔꯦ, ꯐꯣꯟ ꯇꯧꯔꯛꯑꯅꯤ꯫ ꯐꯣꯟ ꯇꯧꯔꯛꯇꯅ ꯍꯀꯥ ꯕꯀꯥ ꯀꯛꯈꯤꯕꯒꯤ ꯃꯍꯨꯠꯇꯗꯤ ꯍꯦꯛꯇ ꯃꯌꯥꯝꯒ ꯁꯂꯥꯝ ꯗꯨꯋꯥ ꯇꯧꯔꯒ ꯐꯣꯟꯁꯦ ꯀꯛꯂꯒꯦ ꯍꯥꯏꯅꯅꯤ ꯂꯥꯏꯚꯁꯦ꯫ ꯋꯥꯔꯧꯕꯤꯕ ꯌꯥꯗꯦ, ꯍꯦꯟꯖꯜꯈꯤꯕ ꯀꯌꯥ ꯂꯩꯔꯁꯨ ꯃꯌꯥꯝꯅ ꯉꯥꯛꯄꯤꯌꯨ꯫ ꯅꯈꯣꯏ ꯃꯌꯥꯝꯒꯤ ꯁꯞꯄꯣꯔꯠꯇꯒꯤꯅꯤ ꯁꯤ ꯌꯧꯔꯛꯏꯁꯦ꯫ ꯃꯩꯇꯩ ꯄꯥꯉꯜꯅ ꯏꯟꯁꯥ ꯑꯜꯂꯥꯍ ꯁꯣꯏꯗꯅꯃꯛꯀꯤ ꯑꯞꯗꯦꯠ ꯇꯣꯏꯅ ꯇꯣꯏꯅ ꯄꯤꯔꯛꯅꯕ ꯍꯣꯠꯅꯒꯅꯤ꯫ ꯑꯁꯂꯥꯃꯨ ꯑꯂꯥꯏꯀꯨꯝ ꯑꯃꯁꯨꯡ ꯒꯨꯗ ꯅꯥꯏꯠ ꯃꯌꯥꯝ ꯄꯨꯝꯅꯃꯛ꯫